ꯑꯍꯥꯟꯕ ꯑꯣꯏꯅ ꯎꯈ꯭ꯔꯨꯜꯗ ꯇꯤꯁꯨ ꯄꯦꯄꯔ ꯃꯦꯅꯨꯐꯦꯛꯆꯔꯤꯡ ꯄ꯭ꯂꯥꯟꯠ ꯍꯥꯡꯗꯣꯛꯈ꯭ꯔꯦ꯫ ꯑꯍꯥꯟꯕ ꯑꯣꯏꯅ paper napkin and tissue, paper cup, plate, bag manufacturing plant ꯎꯈ꯭ꯔꯨꯜꯒꯤ ꯍꯨꯡꯄꯨꯡꯗ ꯂꯩꯕ ꯈꯥꯁꯤꯝꯂꯥ ꯃꯥꯔꯀꯦꯠ ꯀꯝꯄ꯭ꯂꯦꯛꯁꯇ ꯍꯥꯡꯗꯣꯛꯈ꯭ꯔꯦ꯫ ꯃꯦꯅꯨꯐꯦꯛꯆꯔꯤꯡ ꯄ꯭ꯂꯥꯟꯠ ꯑꯁꯤ ꯎꯈ꯭ꯔꯨꯜ ꯗꯤꯁꯇ꯭ꯔꯤꯛꯀꯤ ꯗꯤꯄꯨꯇꯤ ꯀꯃꯤꯁꯅꯔ ꯀꯣꯡꯁꯨ ꯖꯨꯔꯤꯡꯂꯥ IASꯅ ꯃꯥꯏꯈꯨꯝ ꯍꯥꯡꯗꯣꯛꯈꯤ꯫ ꯃꯦꯅꯨꯐꯦꯛꯆꯔꯤꯡ ꯄ꯭ꯂꯥꯟꯠ ꯑꯁꯤ ꯇꯣꯅꯤ ꯏꯟꯇꯔꯄ꯭ꯔꯥꯏꯖꯦꯁꯅ ꯀꯥꯝꯖꯣꯡ ꯗꯤꯁꯇ꯭ꯔꯤꯛ ꯑꯃꯁꯨꯡ ꯎꯈ꯭ꯔꯨꯜ ꯗꯤꯁꯇ꯭ꯔꯤꯛꯀꯤ DICꯒꯤ ꯖꯦꯅꯔꯦꯜ ꯃꯦꯅꯦꯖꯔꯒ ꯇꯥꯟꯅꯗꯨꯅ ꯁꯦꯝꯒꯠ ꯁꯥꯒꯠꯂꯛꯈꯤꯕꯅꯤ꯫ ꯄꯦꯄꯔ ꯄ꯭ꯔꯗꯛ ꯑꯁꯤ ꯀꯁꯇꯃꯥꯏꯖ ꯇꯤꯁꯨ ꯄꯦꯄꯔꯗꯒꯤ ꯄꯦꯄꯔ ꯄ꯭ꯂꯦꯠ ꯑꯃꯁꯨꯡ ꯀꯞꯁꯤꯡ ꯄꯨꯊꯣꯛꯀꯗꯧꯔꯤꯕꯅꯤ꯫ ꯊꯧꯔꯝ ꯑꯗꯨꯒ ꯃꯔꯤ ꯂꯩꯅꯅ ꯎꯈ꯭ꯔꯨꯜ DC ꯀꯣꯡꯁꯨ ꯖꯨꯔꯤꯡꯂꯥꯅ ꯍꯥꯏ, ꯗꯤꯁꯇ꯭ꯔꯤꯛ ꯑꯁꯤꯗ ꯄꯣꯠꯆꯩ ꯄꯨꯊꯣꯛꯄꯒꯤ ꯆꯥꯡ ꯌꯥꯝꯅ ꯋꯥꯠꯂꯦ꯫ ꯏꯄꯥ ꯏꯄꯨꯁꯤꯡꯅ ꯃꯃꯥꯡꯊꯛꯇꯒꯤ ꯍꯧꯅ ꯄꯣꯠꯆꯩ ꯑꯃꯒ ꯑꯃꯒ ꯑꯣꯟꯊꯣꯛꯅꯗꯨꯅ ꯁꯤꯖꯤꯟꯅꯔꯝꯕꯒꯤ ꯃꯑꯣꯡ ꯑꯗꯨ ꯉꯁꯤꯁꯨ ꯃꯥꯌꯣꯛꯅꯔꯦ꯫ ꯗꯤꯁꯇ꯭ꯔꯤꯛ ꯑꯁꯤꯗꯒꯤ ꯑꯇꯣꯞꯄꯗ ꯊꯥꯗꯣꯛꯈꯤꯕꯒꯤ ꯐꯤꯕꯝꯗꯤ ꯂꯩꯇ꯭ꯔꯦ, ꯑꯗꯨꯕꯨ ꯃꯄꯥꯟꯗꯒꯤ ꯄꯨꯁꯤꯜꯂꯛꯄꯗꯤ ꯑꯗꯨꯃꯛ ꯂꯩꯔꯦ꯫ ꯏꯁꯥꯅ ꯏꯁꯥꯕꯨ ꯁꯦꯟꯊꯣꯛ ꯂꯩꯅ ꯍꯤꯡꯗꯨꯅ ꯈꯨꯟꯅꯥꯏ ꯑꯁꯤꯗ ꯀꯥꯟꯅꯕ ꯄꯤꯕ ꯉꯝꯅꯕ ꯍꯣꯠꯅꯒꯗꯕꯅꯤ꯫ ꯊꯧꯔꯝ ꯑꯗꯨꯗ ꯎꯈ꯭ꯔꯨꯜ ꯗꯤꯁꯇ꯭ꯔꯤꯛꯀꯤ DFO ꯁꯉꯝ ꯁꯥꯂꯤꯌꯣ, ꯎꯈ꯭ꯔꯨꯜ ꯑꯃꯁꯨꯡ ꯀꯥꯝꯖꯣꯡ ꯗꯤꯁꯇ꯭ꯔꯤꯛꯀꯤ DICꯒꯤ ꯖꯦꯅꯔꯦꯜ ꯃꯦꯅꯦꯖꯔ ꯊꯦꯝꯔꯩꯁꯥꯡ T ꯑꯋꯣꯡꯁꯤ, ꯅꯥꯔꯀꯣꯝꯒꯤ ꯗꯤꯔꯦꯛꯇꯔ ꯂꯤꯂꯤ ꯖꯥꯖꯣꯅꯆꯤꯡꯕ ꯑꯇꯩ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫